ꯅꯪꯅ ꯁꯦꯝꯃꯤꯁꯦ ꯍꯧꯖꯤꯛ 078 ꯅꯤꯀꯣ ꯁꯤꯅ ꯈ꯭ꯋꯥꯏ ꯄꯤꯛꯑꯦ ꯁꯤꯅꯦꯕ ꯅꯪ ꯈꯜꯂꯤꯁꯦꯕꯀꯣ ꯑꯗꯨ ꯁꯤꯅ ꯑꯅꯧꯕ ꯒꯦꯝ ꯑꯃꯨꯛ ꯄꯨꯔ ꯂꯥꯛꯑꯦ ꯍꯧꯖꯤꯛ ꯇꯧꯗꯣꯏꯁꯦ ꯑꯩꯈꯣꯏ ꯃꯦꯀꯤꯡ ꯁ꯭ꯃꯣꯂꯦꯁ ꯅꯝꯕꯔ ꯍꯥꯏꯕꯅꯦ ꯍꯧꯖꯤꯛ ꯁꯤꯗ ꯑꯩꯅ ꯂꯩ ꯃꯈꯜꯁꯤꯡꯁꯦ ꯑꯩꯈꯣꯏꯅ ꯁ꯭ꯇꯤꯛꯅꯦ ꯍꯥꯏꯅ ꯈꯜꯂꯁꯦꯕ ꯂꯩ ꯑꯃꯃꯝꯅꯦ ꯈꯜꯂꯁꯦꯕꯀꯣ ꯑꯗꯨ ꯁꯤꯗꯒꯤ ꯑꯄꯥꯝꯕ ꯂꯩ ꯑꯃ ꯂꯧꯊꯣꯛꯑꯦꯗꯅ ꯍꯥꯏꯔꯤꯕ ꯂꯩꯗꯨꯁꯨ ꯁꯤꯖꯤꯟꯅ ꯂꯧꯊꯣꯛꯑꯒ ꯁꯤꯖꯤꯟꯅꯔꯒ ꯅꯪꯅ ꯈ꯭ꯋꯥꯏꯗꯒꯤ ꯄꯤꯛꯄ ꯑꯣꯏꯕ ꯌꯥꯕ ꯑꯣꯏꯊꯣꯛꯄ ꯌꯥꯕ ꯈ꯭ꯋꯥꯏꯗꯒꯤ ꯄꯤꯛꯄ ꯃꯁꯤꯡ ꯑꯃ ꯁꯦꯝꯗꯣꯏꯅꯦꯕ ꯒ꯭ꯌꯥꯟ ꯇꯥꯔꯦꯀꯣ ꯍꯥꯏꯁꯦ ꯍꯧꯖꯤꯛ ꯈ꯭ꯋꯥꯏꯗꯒꯤ ꯄꯤꯛꯄ ꯃꯁꯤꯡ ꯑꯃ ꯁꯦꯝꯗꯣꯏꯅꯤ ꯁꯤꯗ ꯂꯩꯕ ꯑꯩꯈꯣꯏꯒꯤ ꯁꯤꯒꯤ ꯂꯥꯏꯟ ꯑꯃ ꯃꯨꯠꯊꯠꯂꯅꯤ ꯍꯥꯏꯔꯤꯕ ꯃꯨꯠꯊꯠꯈꯤꯕ ꯂꯥꯏꯟꯗꯣ ꯅꯪꯅ ꯁꯤꯖꯤꯟꯅꯅꯤꯡꯕ ꯃꯑꯣꯡꯗ ꯁꯤꯖꯤꯟꯅꯔꯣ ꯑꯗꯨꯒ ꯈ꯭ꯋꯥꯏꯗꯒꯤ ꯄꯤꯛꯄ ꯃꯁꯤꯡ ꯑꯃ ꯁꯦꯝꯕꯗꯨꯅꯤ ꯍꯧꯖꯤꯛ ꯀꯅꯥ ꯍꯥꯟꯅ ꯇꯧꯗꯣꯏꯅꯣ ꯍꯧꯖꯤꯛ ꯂꯥꯛꯑꯣ ꯅꯪ ꯎꯔꯁꯨ ꯅꯪ ꯈꯔ ꯌꯥꯝ ꯀꯨꯏꯅ ꯈꯜꯂꯒ ꯂꯩꯕ ꯌꯥꯗꯦꯀꯣ ꯑꯩꯈꯣꯏ ꯇꯥꯏꯃꯤꯡ ꯂꯩꯀꯣ ꯇꯥꯏꯃꯤꯡꯁꯦ zeros ꯈ꯭ꯋꯥꯏꯗꯒꯤ ꯄꯤꯛꯄ ꯃꯁꯤꯡ ꯑꯃ ꯁꯦꯝꯗꯣꯏꯅꯤ sida hapsandadi kana hapsandre hasine leite ꯍꯧꯖꯤꯛ ꯑꯗꯨꯗꯤ ꯍꯧꯖꯤꯛ ꯁꯤꯗ ꯂꯦꯞꯄꯗ ꯃꯨꯠꯊꯠꯂꯒ ꯁꯤꯗ ꯍꯥꯞꯆꯜꯂꯦꯀꯣ ꯅꯪꯅ ꯁꯦꯝꯃꯤꯁꯦ ꯍꯧꯖꯤꯛ 078 ꯅꯤꯀꯣ ꯁꯤꯅ ꯈ꯭ꯋꯥꯏ ꯄꯤꯛꯑꯦ ꯁꯤꯅꯦꯕ ꯅꯪ ꯈꯜꯂꯤꯁꯦꯕꯀꯣ ꯑꯗꯨ ꯁꯤ ꯅꯠꯇꯦꯕ ꯁꯤ ꯂꯥꯜꯂꯦꯕꯀꯣ ꯑꯗꯨꯗꯤ ꯍꯧꯖꯤꯛ ꯀꯅꯥꯃꯨꯛ ꯇꯧꯅꯤ ꯑꯗꯨꯗꯤ ꯃꯥꯅ ꯍꯥꯞꯆꯟꯕꯁꯨ ꯑꯃꯨꯛ ꯂꯧꯊꯣꯛꯑꯒꯦ ꯍꯧꯖꯤꯛ ꯀꯅꯥꯅꯣ ꯇꯧꯗꯣꯏꯁꯦ ꯂꯥꯛꯑꯣ ꯈ꯭ꯋꯥꯏꯗꯒꯤ ꯂꯥꯔꯖꯦꯁꯇꯤ ꯌꯥꯏ ꯁ꯭ꯃꯣꯂꯦꯁꯇꯗꯤ ꯑꯗꯨꯝ ꯅꯠꯇꯦ ꯁꯤꯗ ꯁꯥꯏꯗ ꯑꯃ ꯍꯥꯞꯄꯛꯄꯁꯨ ꯌꯥꯔꯣꯏ ꯁꯤꯁꯨ ꯆꯞ ꯃꯥꯟꯅꯩ ꯍꯧꯖꯤꯛꯀꯤ ꯑꯗꯨꯃꯥꯏꯅ ꯑꯗꯨꯝ ꯎꯄꯥꯏ ꯂꯩꯇꯦ ꯑꯗꯨꯗꯤ ꯁꯤꯁꯨ ꯆꯞ ꯃꯥꯟꯅꯩ 078 ꯑꯗꯨꯅ ꯍꯦꯟꯅ ꯄꯤꯛꯑ ꯂꯣꯏꯔꯦ ꯁꯤꯅꯦ ꯅꯣꯏ ꯈꯜꯂꯤꯁꯦ ꯁꯤꯗꯒꯤ ꯁꯦꯝꯗꯣꯛꯄꯗꯗꯤ ꯀꯃꯥꯏꯅ ꯌꯥꯗꯣꯏꯕ ꯂꯥꯔꯖꯦꯁ ꯁꯦꯝꯕꯗꯤ ꯌꯥꯏ ꯅꯠꯇ꯭ꯔꯗꯤ ꯁꯤꯗꯩ ꯑꯃ ꯂꯧꯊꯣꯛꯑ ꯁꯤꯗ ꯑꯃ ꯍꯥꯞꯆꯤꯟꯕ ꯌꯥꯕ꯭ꯔꯣ ꯁꯨꯃꯥꯏꯅ ꯁꯨꯃꯥꯏꯅ ꯍꯥꯞꯆꯤꯟꯕ ꯌꯥꯕ꯭ꯔꯣ ꯅꯪ ꯍꯥꯞꯆꯅꯤꯡꯕ ꯃꯑꯣꯡꯗ ꯍꯥꯞꯄ ꯌꯥꯏꯅ ꯍꯥꯏꯕ ꯑꯗꯨꯗꯤ ꯁꯨꯃꯥꯏꯅ ꯍꯥꯞꯄꯗꯤ ꯀꯩꯅꯣ ꯁꯤꯗꯤ ꯑꯗꯨꯒ ꯀꯩ ꯅꯝꯕꯔ ꯂꯩ ꯑꯗꯨꯗꯤ ꯑꯅꯤ ꯂꯧꯊꯣꯛꯄꯁꯨ ꯌꯥꯗꯕ ꯅꯣꯏ ꯍꯩꯇ꯭ꯔꯦ ꯍꯧꯖꯤꯛ ꯑꯩ ꯇꯧꯔꯣꯔꯥ ꯇꯧꯔꯣ ꯑꯩ ꯇꯧꯔꯗꯤ ꯍꯧꯖꯤꯛ ꯀꯩꯗꯧꯅꯤ ꯅꯣꯏ ꯐꯃꯨꯡ ꯂꯦꯞꯄꯨ ꯇꯧꯒꯦꯔꯥ ꯍꯧꯖꯤꯛ ꯅꯪꯅ ꯁꯤ ꯍꯥꯞꯆꯟꯕꯅꯤ ꯂꯧꯊꯣꯛꯑꯦꯀꯣ ꯍꯧꯖꯤꯛ ꯁꯨꯃꯥꯏꯅ ꯂꯩꯔꯝꯕ ꯅꯠꯇ꯭ꯔꯁꯦ ꯁꯤ ꯊꯝꯃꯒꯦ ꯍꯧꯖꯤꯛ ꯍꯥꯞꯆꯜꯂꯦ ꯍꯧꯖꯤꯛ ꯑꯩ ꯁꯤꯁꯦ ꯂꯧꯊꯣꯛꯑꯦꯀꯣ ꯁꯤ ꯂꯧꯊꯣꯛꯑꯗꯤ ꯁꯤ 976 ꯅꯠꯇ꯭ꯔ ꯂꯩꯁꯦ ꯑꯗꯨ ꯍꯧꯖꯤꯛ ꯂꯧꯊꯣꯛꯈꯤꯕꯗꯣ ꯑꯗꯨ ꯁꯤꯗ ꯑꯩꯈꯣꯏꯅ ꯁꯨꯃꯥꯏꯅ ꯍꯥꯞꯄꯗꯤ ꯁꯤꯁꯦ ꯌꯥꯕ꯭ꯔꯥ ꯍꯥꯏꯁꯦ ꯃꯥꯏꯅꯁ ꯁꯤ ꯀꯩ ꯌꯥꯗꯅꯦ ꯁꯤꯗ ꯃꯑꯣꯡꯗ ꯑꯩꯅ ꯉꯁꯥꯏ ꯍꯥꯏꯕꯗꯨ ꯀꯩꯅꯣ ꯂꯩ ꯑꯃ ꯂꯧꯊꯣꯛꯈꯤꯕ ꯂꯩꯗꯣ ꯅꯪ ꯍꯥꯞꯅꯤꯡꯕ ꯃꯑꯣꯡꯗ ꯍꯥꯞꯄꯣ ꯑꯗꯨꯒ ꯀꯩꯗꯧ ꯍꯥꯏꯅꯣ ꯈ꯭ꯋꯥꯏꯗꯒꯤ ꯄꯤꯛꯄ ꯃꯁꯤꯡ ꯑꯃ ꯃꯥꯏꯅꯁ 976 ꯍꯥꯏꯁꯦ ꯁꯤꯗꯤ ꯈꯪꯉꯤꯅ ꯑꯩꯈꯣꯏꯁꯨ 976 ꯗ ꯃꯥꯏꯅꯁ ꯍꯥꯞꯄ ꯌꯥꯏ ꯑꯗꯨꯗꯤ ꯀꯅꯥꯅ ꯍꯧꯖꯤꯛ ꯑꯩꯅ ꯍꯥꯏꯗꯣꯛꯑꯀꯥꯟꯗ ꯈꯪꯉꯦ ꯍꯥꯏꯔꯦ ꯍꯧꯖꯤꯛ ꯌꯥꯔꯦ ꯍꯧꯖꯤꯛ ꯁꯤꯁꯤꯅ ꯈ꯭ꯋꯥꯏꯗꯒꯤ ꯄꯤꯛꯑꯦꯕ ꯁꯦ ꯑꯗꯨꯅ ꯃꯌꯥꯝꯁꯨ ꯉꯁꯤ ꯁꯤꯒꯤ ꯚꯤꯗꯤꯑꯣꯁꯦ ꯅꯨꯡꯉꯥꯏꯇꯥꯔꯗꯤ ꯃꯌꯥꯝ ꯁꯣꯏꯗꯅ ꯁꯕꯁꯀ꯭ꯔꯥꯏꯕ ꯇꯧꯕꯤꯔꯝꯃꯣ ꯚꯤꯗꯤꯑꯣꯁꯤ ꯅꯨꯡꯉꯥꯏꯇꯥꯔꯗꯤ ꯃꯌꯥꯝ ꯂꯥꯏꯛ ꯀꯃꯦꯟ ꯁꯣꯏꯗꯅ ꯇꯧꯕꯤꯔꯝꯃꯣ ꯑꯗꯨꯒ ꯚꯤꯗꯤꯑꯣꯁꯤꯕꯨ ꯃꯌꯥꯝꯅ ꯁꯕꯁꯀ꯭ꯔꯥꯏꯕ ꯇꯧꯗꯨꯅ ꯍꯥꯏꯗꯤ ꯆꯦꯅꯦꯜꯁꯦ ꯑꯩꯈꯣꯏꯒꯤ ꯃꯄꯨꯡ ꯐꯥꯍꯟꯕꯗ ꯃꯌꯥꯝꯅ ꯃꯇꯦꯡ ꯄꯥꯡꯕꯤꯌꯣ ꯉꯁꯤꯒꯤ ꯃꯇꯥꯡ ꯑꯁꯤꯗ ꯂꯣꯏꯁꯤꯟꯖꯔꯒꯦ ꯊꯥꯒꯠꯆꯔꯤ ꯕꯥꯏ ꯕꯥꯏ